ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ꯫ ꯒꯨꯗ ꯑꯥꯐꯇꯔꯅꯨꯟ꯫ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯕ ꯑꯗꯨꯒꯨꯝꯕ ꯄ꯭ꯔꯣꯒ꯭ꯔꯥꯝꯅꯤ, ꯇꯦꯁ ꯑꯣꯐ ꯀꯥꯔꯇꯨꯟ꯫ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯔꯤꯕ, ꯑꯣꯟꯊꯣꯛꯄꯅꯤꯗ ꯍꯥꯏꯔꯤꯕ ꯑꯩꯈꯣꯏ ꯀꯥꯔꯇꯨꯟꯁꯤ ꯌꯦꯡꯕꯤꯌꯨ꯫ ꯃꯤꯑꯣꯏ ꯑꯅꯤꯅꯤ ꯋꯥꯔꯤ ꯁꯥꯟꯅꯔꯤꯁꯦ꯫ ꯑꯃꯁꯤꯅ ꯁꯦꯠꯂꯤꯕ ꯈꯣꯡꯒ꯭ꯔꯥꯎ ꯐꯨꯔꯤꯠ, ꯑꯗꯨ ꯕꯨꯠ ꯑꯃ ꯁꯦꯠꯂꯦ, ꯇꯥꯏ ꯄꯨꯜꯂꯦ, ꯑꯗꯨꯒ ꯑꯩꯈꯣꯏꯒꯤ ꯁꯣꯛ ꯄꯟꯕꯒꯤ ꯀꯩꯅꯣꯁꯨ ꯂꯩꯔꯦ꯫ ꯑꯃꯁꯤꯁꯨ ꯐꯨꯔꯤꯠ ꯂꯧꯊꯣꯛꯑꯦ꯫ ꯑꯗ ꯃꯥꯅ ꯍꯥꯏꯔꯤ, "ꯀꯥꯟꯅꯕ ꯐꯪꯍꯜꯂꯒꯅ ꯐꯪꯍꯜꯂꯤꯕ ꯃꯤꯗꯨ ꯁꯣꯔꯥꯔꯦꯟ ꯌꯧꯅ ꯊꯥꯒꯠꯄ, ꯑꯗꯨꯒ ꯀꯥꯟꯅꯕ ꯐꯪꯍꯟꯗ꯭ꯔꯒꯅ ꯄꯇꯥꯜ ꯌꯧꯅ ꯁꯤꯊꯕ"꯫ ꯑꯃꯁꯤꯅ ꯈꯨꯝꯃꯛꯑꯦ, "ꯅꯣꯛꯇꯕ ꯉꯝꯗꯦ꯫ ꯔꯥꯕꯣꯟꯅ ꯀꯪꯁ ꯐꯠꯇꯦ ꯍꯥꯏ, ꯑꯗꯨꯒ ꯀꯪꯁꯅꯁꯨ ꯔꯥꯕꯣꯟ ꯐꯠꯇꯦ ꯍꯥꯏ"꯫ ꯑꯗꯨꯅ ꯁꯤꯗꯩꯗ ꯑꯩꯈꯣꯏ ꯁꯣꯁꯥꯏꯇꯤꯗ ꯍꯧꯅꯖꯥꯠꯅꯤ, ꯈꯤꯇꯪ ꯃꯥꯒꯤ ꯃꯆꯨꯝꯒꯨꯝꯕ ꯆꯥꯕ ꯐꯪꯉꯗꯤ ꯑꯗꯨꯝ ꯊꯥꯒꯠꯄ, ꯑꯗꯣ ꯃꯆꯨꯝꯗꯣ ꯐꯥ ꯆꯥꯕ ꯐꯪꯗ꯭ꯔꯒꯗꯤ ꯑꯗꯨꯝ ꯁꯤꯊꯕ, ꯑꯗꯨꯒꯤ ꯄꯣꯠꯇꯣ ꯎꯕ ꯐꯪꯕ, ꯃꯗꯨꯒꯤ ꯄꯣꯠꯇꯨꯅꯤ ꯍꯥꯏꯁꯦ꯫ ꯑꯗ ꯑꯃ ꯃꯥꯅ ꯃꯁꯤꯗ ꯍꯥꯏꯔꯛꯑꯦ, ꯆꯨꯝꯃꯦ, ꯅꯣꯛꯇꯕ ꯉꯝꯗꯦ꯫ ꯔꯥꯕꯣꯟ ꯍꯥꯏꯁꯦ ꯐꯠꯇ꯭ꯔꯕ ꯄꯣꯠꯅꯤ꯫ ꯔꯥꯕꯣꯟꯅ ꯇꯣꯉꯥꯟ ꯇꯣꯉꯥꯟꯕ ꯀꯩꯅꯣꯅꯤ ꯍꯥꯏꯁꯦ꯫ ꯔꯥꯕꯣꯟꯅ ꯑꯃꯨꯛ ꯀꯪꯁ ꯐꯠꯇꯦ ꯍꯥꯏ, ꯑꯗꯨꯒ ꯀꯪꯁꯅꯁꯨ ꯇꯣꯉꯥꯟ ꯇꯣꯉꯥꯟꯕ ꯄꯥꯔꯇꯤ ꯂꯩꯁꯦ꯫ ꯑꯗꯨꯅ ꯔꯥꯕꯣꯟꯅ ꯑꯗꯨ ꯀꯪꯁ ꯐꯠꯇꯦ, ꯀꯪꯁꯅꯁꯨ ꯑꯃꯨꯛ ꯔꯥꯕꯣꯟ ꯐꯠꯇꯦ ꯍꯥꯏꯅ, ꯑꯗꯨꯅ ꯔꯥꯃꯥꯌꯟꯒ ꯑꯩꯈꯣꯏꯒꯤ ꯀꯩꯅꯣꯒꯅꯤ ꯄꯨꯜꯂꯤꯕꯁꯦ, ꯑꯩꯈꯣꯏꯒꯤ ꯃꯍꯥꯚꯥꯔꯠꯀ꯫ ꯑꯗꯨꯅ ꯑꯅꯤꯗꯨꯒꯤ ꯇꯣꯉꯥꯟ ꯇꯣꯉꯥꯟꯕ ꯄꯥꯔꯇꯤ ꯂꯩꯔꯒꯁꯨ, ꯑꯃꯅ ꯊꯕꯛ ꯇꯧꯔꯤꯉꯩꯗ ꯃꯆꯨꯝ ꯈꯔ ꯆꯥꯔꯒꯅ ꯐꯩ ꯍꯥꯏꯕ, ꯃꯆꯨꯝꯗꯣ ꯐꯪꯗ꯭ꯔꯀꯥꯟꯗꯅ ꯑꯃꯨꯛ ꯐꯠꯇꯦ ꯍꯥꯏꯕ, ꯑꯗꯨꯅ ꯉꯁꯥꯏ ꯐꯠꯇꯕ ꯃꯁꯦꯟꯗꯨꯁꯨ ꯅꯪ ꯐꯠꯇꯦ, ꯅꯪ ꯐꯠꯇꯦ ꯍꯥꯏꯅꯕꯗꯣ, ꯑꯗꯨꯒꯤ ꯋꯥꯐꯝꯅꯤ꯫ ꯔꯥꯕꯣꯟꯅ ꯀꯪꯁ ꯐꯠꯇꯦ ꯍꯥꯏꯕ, ꯀꯪꯁꯅ ꯑꯃꯨꯛ ꯔꯥꯕꯣꯟ ꯐꯠꯇꯦ ꯍꯥꯏꯕ, ꯑꯗꯨꯅꯤ ꯍꯧꯖꯤꯛ ꯁꯣꯁꯥꯏꯇꯤꯗ ꯇꯧꯔꯤꯕ ꯃꯃꯤꯁꯤꯒꯤ ꯑꯆꯧꯕ ꯃꯃꯤ ꯑꯃ ꯇꯥꯕꯗꯨꯅꯤ ꯎꯠꯂꯤꯕꯁꯦ꯫ ꯃꯊꯪꯗ ꯂꯩꯔꯤꯕꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯍꯥꯏꯕꯁꯤꯗ ꯑꯩꯈꯣꯏ ꯉꯁꯥꯏꯒꯤ ꯃꯇꯩ ꯃꯅꯥꯎ ꯂꯩꯔꯦ, ꯑꯗꯣ ꯃꯃꯧ ꯅꯨꯄꯤꯁꯤꯅ ꯆꯥꯛ ꯊꯣꯡꯕꯅꯤ, ꯑꯗꯨꯗ ꯃꯥꯒꯤ ꯃꯄꯨꯔꯣꯏꯕꯁꯤꯅ ꯍꯥꯏꯔꯛꯄ, "ꯅꯃꯧ ꯅꯨꯄꯤꯅ ꯉꯥ ꯊꯣꯡꯕꯗꯨ ꯃꯔꯨ ꯌꯥꯎꯗꯦꯅꯦ" ꯍꯥꯏꯅ ꯍꯥꯏꯕ꯫ ꯑꯗꯩꯗ ꯉꯁꯥꯏꯒꯤ ꯃꯥꯏ ꯅꯨꯄꯤꯁꯤꯅ ꯍꯥꯏꯔꯦ, "ꯑꯣ, ꯅꯆꯥꯅꯨꯄꯥꯅ ꯀꯦꯞꯁꯨꯟ ꯊꯥ ꯊꯥ ꯂꯥꯎꯕꯗꯣ ꯍꯣꯡꯅ ꯐꯪꯂꯦꯅ ꯁꯨꯄꯔ ꯃꯥꯔꯀꯦꯠꯇꯒꯤ ꯂꯩꯔꯛꯄꯅꯦꯅ"꯫ ꯍꯧꯖꯤꯛꯁꯤ ꯑꯣꯛꯀꯤ ꯏꯁꯨꯅꯤ꯫ ꯁꯨꯄꯔ ꯃꯥꯔꯀꯦꯠꯇ ꯉꯔꯥꯡꯗꯒꯤ ꯂꯥꯛꯄꯁꯦ ꯑꯣꯛ ꯀꯦꯖꯤꯗ ꯂꯨꯄꯥ 180 ꯐꯪꯕ, 200ꯗ ꯐꯪꯕ, ꯑꯗꯨꯒ ꯈꯔ ꯑꯃꯅ ꯑꯅꯥꯕꯅꯤ ꯍꯥꯏꯕ, ꯑꯁꯤꯕꯅꯤ ꯍꯥꯏꯕ, ꯑꯗꯨꯒ ꯌꯣꯜꯂꯤꯕ ꯀꯥꯡꯕꯨꯅ ꯅꯥꯗꯦ, ꯁꯤꯗꯦ ꯍꯥꯏꯕ, ꯂꯥꯏꯆꯠ ꯃꯅꯤꯡ ꯃꯈꯥꯔꯣꯝꯗ ꯀꯛꯆꯤꯡ ꯁꯥꯏꯠ ꯑꯁꯣꯝꯗ ꯀꯟꯅ ꯅꯥꯔꯛꯄ, ꯃꯗꯨꯗꯒꯤ ꯄꯨꯈꯠꯂꯛꯄ꯭ꯔꯥ, ꯃꯗꯨ ꯄꯨꯈꯠꯂꯒꯗꯤ ꯆꯩ ꯆꯥꯗꯣꯔꯤꯕꯅꯤ꯫ ꯗꯨꯀꯥꯟꯗ ꯑꯩꯈꯣꯏꯒꯤ ꯑꯣꯛ, ꯑꯩꯈꯣꯏꯒꯤ ꯑꯁꯤꯕ ꯌꯣꯟꯕ, ꯑꯗꯨ ꯆꯥꯔꯨꯔꯒ ꯐꯠꯇꯕ, ꯃꯗꯨ ꯇꯧ ꯇꯥꯔꯗꯤ ꯃꯌꯥꯝꯅ ꯍꯧꯖꯤꯛꯇ ꯃꯣꯕ ꯁꯥꯒꯠꯂꯛꯇꯅ ꯑꯗꯨꯝ ꯆꯩ ꯆꯥꯅꯤ, ꯀꯔꯕꯥꯔꯒ ꯄꯨꯡꯆꯥꯏ ꯆꯥꯏꯗꯣꯏꯅꯤ꯫ ꯑꯗꯨꯅ ꯁ꯭ꯋꯥꯏꯁꯤꯗ ꯑꯗꯨꯕꯨ ꯀꯔꯤꯅꯣ? ꯑꯗꯨꯒ ꯑꯦ, ꯁꯤꯔꯛꯀꯗꯧꯔꯦ, ꯑꯇꯣꯞꯄꯒꯤ ꯅꯥꯕ ꯍꯧꯖꯤꯜꯂꯛꯑꯦꯅ ꯌꯣꯟꯊꯣꯛꯏꯕ꯭ꯔꯥ, ꯄꯩꯁꯥ ꯃꯥꯡꯒꯅꯦꯅ? ꯃꯗꯨ ꯌꯥꯝ ꯀꯨꯞꯅ ꯊꯤꯖꯤꯟꯕ ꯑꯃ ꯍꯧꯖꯤꯛ ꯑꯩꯈꯣꯏꯅ ꯑꯦꯛꯁꯄꯥꯔꯠꯃꯁꯨ ꯅꯠꯇꯦ꯫ ꯑꯗꯨꯅ ꯑꯩꯈꯣꯏ, ꯑꯗꯨꯒ ꯂꯩꯔꯤꯕ ꯑꯩꯈꯣꯏꯒꯤ ꯚꯦꯇꯤꯅꯔꯤ ꯗꯤꯄꯥꯔꯠꯃꯦꯟꯒꯤ ꯂꯩꯔꯤꯕ ꯐꯨꯗ ꯁꯦꯐꯇꯤꯒꯤ ꯂꯩꯔꯤꯕꯁꯤꯡꯁꯤꯅ ꯌꯥꯝ ꯐꯖꯅ ꯑꯃꯨꯛꯇꯪ ꯆꯦꯛ ꯇꯧꯕ ꯑꯃ ꯗꯔꯀꯥꯔ ꯑꯣꯏ꯫ ꯑꯗꯨꯅ ꯁꯤꯗꯩꯗ ꯍꯣꯡꯉꯦꯅ ꯉꯁꯥꯏꯒꯤ ꯃꯀꯨꯕꯣꯛꯇꯨꯅ ꯃꯥꯒꯤ ꯅꯨꯄꯤꯗ ꯍꯥꯏꯕꯅꯤ, "ꯅꯃꯧ ꯅꯨꯄꯤꯅ ꯊꯣꯡꯕ ꯉꯥꯁꯤ ꯃꯔꯨ ꯌꯥꯎꯗꯦꯅꯦꯅ" ꯍꯥꯏꯕ꯫ ꯑꯗꯨꯗ ꯉꯁꯥꯏ ꯃꯥꯏ ꯅꯨꯄꯤꯗꯨꯅ, "ꯑꯣ, ꯅꯆꯥꯅꯨꯄꯥꯅꯅꯦ ꯀꯦꯞꯁꯨꯜ ꯊꯥ ꯊꯥ ꯂꯥꯎꯕꯗꯨ ꯍꯣꯡꯅ ꯐꯪꯂꯦꯅ ꯁꯨꯄꯔ ꯃꯥꯔꯀꯦꯠꯇꯤ ꯂꯩꯔꯛꯄꯅꯤ" ꯍꯥꯏꯗꯅ꯫ ꯑꯗꯨ ꯅꯍꯥꯟꯁꯨ ꯑꯃ ꯌꯥꯎꯔꯦ, "ꯅꯪꯒꯤ ꯁꯅꯥ ꯊꯣꯡꯕꯁꯦ ꯃꯔꯨ ꯌꯥꯎꯗꯦꯅ" ꯑꯗꯨꯝ ꯐꯖꯕ ꯑꯗꯨꯝ ꯀꯩꯅꯣ ꯄꯤꯕꯅꯤ꯫ ꯑꯗꯨꯅ ꯌꯥꯝꯅ ꯆꯦꯛꯁꯤꯟꯕ ꯃꯊꯧ ꯇꯥꯏ꯫ ꯌꯣꯜꯂꯤꯕ ꯀꯥꯡꯁꯨ, ꯂꯩꯔꯤꯕ ꯀꯥꯡꯕꯨꯁꯤꯡꯁꯨ ꯑꯩꯈꯣꯏꯅ ꯉꯔꯥꯡ ꯄꯥꯎ ꯊꯝꯖꯈꯤꯕꯗꯨꯅꯤ, ꯃꯣꯏꯅ ꯐꯣꯡꯗꯣꯔꯛꯄꯗꯨꯅꯤ꯫ ꯑꯗꯨꯅ ꯑꯦꯛꯁꯄꯥꯔꯠꯁꯤꯡꯅ ꯌꯦꯡꯕ ꯑꯃ ꯆꯪꯉꯤ꯫ ꯑꯗꯨꯅ ꯑꯊꯨꯕꯗ ꯑꯩꯈꯣꯏ ꯚꯦꯇꯤꯅꯔꯤ ꯗꯤꯄꯥꯔꯠꯃꯦꯟꯒꯤ ꯆꯪꯍꯟꯕꯤꯔꯣ꯫ ꯑꯗꯣ ꯉꯁꯤ ꯄꯦꯄꯔꯗꯁꯨ ꯌꯥꯎꯔꯦ, ꯑꯩꯈꯣꯏ ꯀꯛꯆꯤꯡ ꯃꯥꯏꯀꯩ ꯑꯁꯣꯝꯗ ꯃꯌꯥꯝ ꯑꯃ ꯑꯣꯛ ꯄꯥꯛꯇꯛꯅꯅ ꯁꯤꯔꯦꯅ꯫ ꯑꯁꯤꯕꯗꯨ ꯄꯣꯔꯛꯑꯒ ꯌꯣꯜꯂꯒꯗꯤ ꯃꯗꯨꯗꯤ ꯑꯐꯕ ꯄꯣꯠ ꯅꯠꯇꯦ꯫ ꯑꯗꯨꯅ ꯃꯗꯨꯗꯤ ꯑꯗꯨꯝ ꯏꯔꯥꯡ ꯍꯧꯒꯅꯤ꯫ ꯑꯗꯨꯅ ꯌꯥꯝ ꯐꯖꯅ ꯆꯦꯛ ꯇꯧꯔꯀꯥꯟꯗ ꯃꯌꯥꯝꯅ ꯄꯥꯝꯅ ꯆꯥꯅꯕ ꯑꯣꯛꯁꯤ ꯍꯧꯖꯤꯛꯁꯤ ꯖꯒꯥ ꯖꯒꯥ ꯈꯨꯗꯤꯡꯃꯛꯇꯤ ꯂꯩꯔꯛ ꯀꯣꯟꯁꯥꯡ ꯈꯨꯗꯤꯡꯗ ꯑꯣꯛꯁꯤ ꯀꯛꯑꯒ ꯌꯣꯟꯕ ꯈꯣꯠꯄ ꯉꯁꯥꯏ ꯑꯩꯈꯣꯏ ꯅꯩꯅꯈꯤꯕꯗꯨꯅꯤ꯫ ꯑꯗꯨꯅ ꯈꯔ ꯍꯥꯏꯖꯤꯅꯤꯛ ꯑꯣꯏꯅ ꯌꯣꯟꯅꯕ ꯆꯥꯕ ꯊꯛꯅꯕ ꯄꯣꯠꯁꯤꯗ, ꯑꯗꯨꯒ ꯐꯨꯗ ꯁꯦꯐꯇꯤ ꯗꯤꯄꯥꯔꯠꯃꯦꯟꯒꯤ ꯂꯩꯔꯤꯕ, ꯚꯦꯇꯤꯅꯔꯤ ꯗꯤꯄꯥꯔꯠꯃꯦꯟꯒꯤ ꯂꯩꯔꯤꯕꯁꯤꯡꯁꯤꯅ ꯐꯖꯅ ꯌꯦꯡꯁꯤꯟꯗꯅ, ꯀꯔꯕꯥꯔ ꯋꯥꯂꯥꯁꯤꯡꯁꯨ ꯐꯖꯅ ꯇꯧꯖꯕ, ꯆꯥꯔꯤꯕ ꯊꯛꯏꯕꯁꯤꯡꯁꯨ ꯇꯅꯥꯟ ꯇꯅꯥꯟ ꯆꯥꯕ, ꯃꯗꯨꯒꯤ ꯁꯤꯗꯩꯗ ꯍꯌꯤꯡꯅ ꯍꯦꯛꯇ ꯌꯣꯝꯁꯤꯜꯂꯒ ꯌꯣꯟꯕ ꯈꯣꯠꯄ ꯃꯌꯥꯝꯁꯨ ꯑꯩꯈꯣꯏ ꯎꯗꯕ ꯅꯠꯇꯦ꯫ ꯃꯌꯥꯝ ꯑꯃ ꯃꯗꯨ ꯃꯔꯤ ꯂꯩꯅꯕ ꯀꯟꯁꯔꯟ ꯑꯣꯊꯣꯔꯤꯇꯤꯅ ꯌꯦꯡꯍꯟꯁꯤꯟꯕ ꯑꯃꯁꯨ ꯃꯊꯧ ꯇꯥꯏ ꯍꯥꯏꯗꯅ ꯊꯝꯖꯒꯦ, ꯃꯁꯤꯒꯤ ꯋꯥꯔꯤꯁꯤꯒ ꯂꯩꯅꯔꯀꯥꯟꯗ꯫ ꯑꯗꯨ ꯃꯊꯪꯗ ꯂꯩꯔꯤꯕꯁꯤꯅ ꯑꯩꯈꯣꯏ ꯄꯣꯛꯅꯐꯝꯒꯤ ꯕꯥꯜꯋꯦ ꯍꯥꯏꯕꯗꯨꯅꯤ꯫ ꯁꯤꯗ ꯌꯦꯛꯏꯕ ꯐꯣꯇꯣꯁꯤ ꯑꯩꯅ ꯁꯨꯝ ꯌꯦꯡꯖꯕꯗ ꯑꯩꯈꯣꯏꯒꯤ ꯑꯃꯅ ꯑꯣꯖꯣꯏ ꯂꯩꯔꯦ, ꯑꯗꯒꯤ ꯑꯃꯅ ꯑꯣꯀ꯭ꯔꯝ ꯏꯕꯣꯕꯤ ꯂꯩꯔꯦ꯫ ꯑꯗꯩꯗ ꯃꯥꯅ ꯍꯥꯏ, ꯀꯩꯅꯣꯁꯤꯅ ꯑꯩꯈꯣꯏꯒꯤ ꯍꯥꯟꯅꯒꯤ ꯆꯤꯐ ꯃꯤꯅꯤꯁꯇꯔꯒꯤ ꯐꯣꯇꯣꯅꯤ ꯎꯔꯤꯁꯦ, ꯑꯣꯀ꯭ꯔꯝ ꯏꯕꯣꯕꯤꯒꯤ꯫ "ꯏꯔꯥꯡꯁꯦ ꯍꯞꯇꯥ ꯑꯃꯗ ꯂꯣꯏꯕ ꯌꯥꯕꯅꯤ" ꯑꯅ ꯍꯥꯏꯕ꯫ ꯑꯗ ꯑꯣꯖꯣꯏꯁꯤꯅ ꯍꯥꯏꯔꯤꯁꯤꯅ, "ꯑꯩ ꯑꯣꯏꯔꯗꯤꯕ ꯅꯨꯃꯤꯠ ꯅꯤꯅꯤꯗꯒꯤ ꯍꯦꯟꯅ ꯆꯪꯍꯜꯂꯣꯏꯅ"꯫ ꯃꯥꯒꯤ ꯈꯪꯖꯕ ꯈꯣꯠꯆꯕ ꯀꯔꯤ ꯂꯩꯔꯝꯒꯅꯤ꯫ ꯑꯗꯨꯅ ꯑꯩ ꯍꯥꯏꯔꯤꯁꯦ ꯐꯣꯇꯣꯁꯤꯒꯤ ꯃꯇꯨꯡ ꯏꯟꯅꯅꯤ꯫ ꯑꯗꯨꯅ ꯑꯃꯁꯤꯅ ꯑꯣꯖꯣꯏ, ꯑꯗꯨꯒ ꯑꯃꯁꯤꯅ ꯍꯥꯟꯅꯒꯤ ꯆꯤꯐ ꯃꯤꯅꯤꯁꯇꯔ ꯑꯅꯤ, ꯑꯩꯈꯣꯏꯒꯤ ꯑꯣꯀ꯭ꯔꯝ ꯏꯕꯣꯕꯤ꯫ ꯑꯗꯨꯅ ꯑꯣꯀ꯭ꯔꯝ ꯉꯥꯛꯇꯅꯤ꯫ ꯑꯗꯨꯗ ꯋꯥꯔꯤ ꯁꯥꯟꯅꯕꯗꯨꯅꯤ, ꯃꯆꯤꯟ ꯃꯅꯥꯎ ꯋꯥꯔꯤ ꯁꯥꯟꯅꯕꯅꯤꯅ ꯂꯧꯕꯁꯨ ꯌꯥꯏ꯫ ꯍꯧꯖꯤꯛ ꯌꯥꯝ ꯀꯟꯅ ꯚꯦꯇꯔꯟ ꯄꯣꯂꯤꯇꯤꯁꯤꯌꯥꯟ ꯑꯣꯖꯣꯏ ꯄ꯭ꯔꯦꯁ ꯃꯤꯠ ꯇꯧꯗꯅ ꯍꯧꯖꯤꯛ ꯂꯩꯔꯤꯕ ꯏꯁꯨꯁꯤꯒꯤ ꯃꯇꯥꯡꯗ ꯀꯔꯤ ꯑꯁꯣꯏꯕ ꯂꯩ, ꯑꯩꯈꯣꯏꯒꯤ ꯑꯦꯁꯦꯝꯕ꯭ꯂꯤꯒꯤ ꯀꯔꯤ ꯑꯁꯣꯏꯕ ꯂꯩ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯀꯔꯤ ꯂꯩꯔꯤ ꯍꯥꯏꯕꯁꯤꯡ ꯃꯌꯥꯝ ꯑꯃ, ꯄ꯭ꯔꯤꯚꯤꯂꯦꯖ ꯀꯃꯤꯇꯤꯒꯤ, ꯗꯤꯁꯀ꯭ꯋꯥꯂꯤꯐꯤꯀꯦꯁꯟꯒꯤ, 10 MLAsꯀꯤ ꯀꯔꯤꯒꯤ ꯃꯌꯥꯝ ꯑꯗꯨꯝ ꯍꯥꯏꯗꯅ ꯄ꯭ꯔꯦꯁ ꯀꯟꯐꯔꯦꯟꯁ ꯇꯧꯕꯅꯤ꯫ ꯑꯗꯨꯅ ꯍꯥꯏꯗꯨꯅꯤ ꯑꯃꯨꯛ ꯑꯣꯖꯣꯏꯒꯤ BJPꯗ ꯃꯇꯦꯛ ꯑꯃꯨꯛ ꯌꯥꯎꯔꯝꯃꯦ, ꯑꯃꯨꯛ ꯇꯣꯛꯑꯦ꯫ ꯑꯗꯨꯅ ꯑꯗꯨꯒꯤ ꯐꯤꯕꯝ ꯂꯩꯀꯥꯟꯗ ꯑꯣꯀ꯭ꯔꯝ ꯏꯕꯣꯕꯤꯅ ꯍꯥꯏꯕꯗꯤ ꯏꯔꯥꯡꯁꯦ ꯍꯞꯇꯥ ꯑꯃꯗ ꯂꯣꯏꯕ ꯌꯥꯕꯅꯤ ꯍꯥꯏꯅ ꯍꯥꯏꯕ꯫ ꯑꯗ ꯑꯣꯖꯣꯏꯅ, "ꯑꯩ ꯑꯣꯏꯔꯗꯤ ꯅꯨꯃꯤꯠ ꯅꯤꯅꯤꯗꯒꯤ ꯍꯦꯟꯅ ꯆꯪꯍꯜꯂꯣꯏꯅ" ꯍꯥꯏꯕ ꯄꯣꯠꯇꯨꯅꯤ꯫ ꯑꯗꯨꯅ ꯑꯗꯨꯒꯤ ꯍꯧꯖꯤꯛ ꯉꯥꯡꯉꯤꯕ ꯐꯤꯕꯝꯗꯨ ꯎꯔꯀꯥꯟꯗ ꯀꯥꯔꯇꯨꯅꯤꯁꯁꯤꯅ ꯌꯦꯛꯂꯛꯄ ꯂꯥꯏꯅꯤ ꯍꯥꯏꯅ ꯊꯝꯖꯒꯦ꯫ ꯃꯊꯪꯗ ꯂꯩꯔꯤꯁꯤꯅ ꯍꯣꯔꯦꯟ ꯂꯟꯄꯥꯎꯒꯤ "ꯑꯁ ꯂꯣꯏꯔꯦ" ꯍꯥꯏꯕꯗꯨꯅꯤ꯫ "ꯑꯁ ꯂꯣꯏꯔꯦ" ꯍꯥꯏꯕ ꯑꯩꯈꯣꯏꯒꯤ ꯀꯥꯔꯇꯨꯟꯁꯤꯗ ꯌꯦꯡꯕꯤꯌꯨ꯫ ꯎꯠꯂꯤꯕꯁꯦ ꯃꯕꯥꯅꯤ ꯋꯥꯔꯤ ꯁꯥꯟꯅꯕꯅꯦ꯫ "ꯂꯩꯀꯥꯏꯁꯤ ꯆꯥꯎꯈꯠꯅꯕ ꯈꯔ ꯍꯣꯠꯅꯃꯤꯟꯅꯁꯤ" ꯑꯅ ꯍꯥꯏꯕ ꯃꯃꯥꯟꯅꯕ ꯑꯃꯁꯤꯅ꯫ ꯑꯗꯨ ꯃꯃꯥꯟꯅꯕ ꯑꯃꯁꯤꯅ ꯍꯥꯏꯌꯦ, "ꯑꯩꯗꯤ ꯃꯣꯔꯦꯜ ꯁꯞꯄꯣꯔꯠꯇ ꯂꯩꯖꯔꯒꯦ ꯏꯇꯥꯎ" ꯑꯅ, ꯐꯤꯖꯤꯀꯦꯜꯗꯤ ꯌꯥꯎꯗꯕ, ꯃꯣꯔꯦꯜꯒꯤꯗ ꯂꯩꯕ꯫ ꯑꯗꯨꯅ ꯀꯅꯥꯒꯨꯝꯕ ꯈꯔꯁꯨ ꯌꯥꯎꯏ ꯐꯤꯖꯤꯀꯦꯜꯂꯤ ꯌꯥꯎꯗꯕ, ꯃꯣꯔꯦꯜ ꯁꯞꯄꯣꯔꯠꯇ, ꯑꯗꯨꯒ ꯐꯤꯖꯤꯀꯦꯜ ꯌꯥꯎꯗ꯭ꯔꯁꯨ ꯐꯥꯏꯅꯥꯟꯁꯤꯌꯦꯜꯂꯤ ꯑꯣꯏꯔꯣ, ꯀꯔꯤꯒꯤ ꯑꯣꯏꯔꯣ, ꯐꯅꯕ ꯇꯧꯗꯕ, ꯑꯗꯨꯝ ꯆꯤꯟꯗꯪ ꯐꯕ, ꯈꯨꯠꯇꯤ ꯌꯥꯎꯗꯕ ꯃꯌꯥꯝ ꯑꯃ ꯂꯩ꯫ ꯑꯗꯨꯅ ꯁ꯭ꯋꯥꯏꯗꯅꯤ ꯂꯩꯀꯥꯏꯁꯤ ꯐꯅꯕ ꯈꯤꯇꯪ ꯇꯧꯁꯦ ꯍꯥꯏꯒꯗꯕ, "ꯚꯥꯏ, ꯑꯩꯗꯤ ꯃꯣꯔꯦꯜ ꯁꯞꯄꯣꯔꯠꯇ ꯑꯗꯨꯝ ꯂꯩꯖꯔꯒꯦ ꯏꯇꯥꯎ" ꯍꯥꯏꯅ ꯐꯣꯡꯗꯣꯛꯐꯝꯗꯨꯅꯤ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦꯍꯦ ꯍꯥꯏꯕꯗꯨꯅꯤ꯫ ꯅꯩꯔꯦ ꯍꯥꯏꯁꯤꯗ ꯑꯩꯈꯣꯏ ꯑꯦꯆ.ꯑꯦꯜ. ꯑꯦꯛꯁꯄ꯭ꯔꯦꯁꯀꯤ ꯀꯩꯅꯣꯁꯤ ꯌꯥꯝ ꯀꯟꯅ ꯑꯩꯈꯣꯏ ꯄꯨꯂꯤꯁꯀꯤ ꯀꯔꯤꯒꯤꯁꯤ ꯌꯥꯝꯅ ꯌꯦꯛꯑꯦ꯫ ꯑꯩꯈꯣꯏꯒꯤ 11, ꯊꯥ 12, ꯊꯥ 13, 13 ꯄꯦ ꯀꯃꯤꯁꯟꯒꯤ ꯀꯔꯤꯒꯤ ꯇꯣꯂꯣꯞ ꯐꯪꯗꯕꯒꯤ ꯃꯇꯥꯡꯗ ꯃꯃꯥꯡꯗ ꯌꯥꯝ ꯌꯦꯛꯈꯤꯕꯁꯨ ꯂꯩꯔꯦ꯫ ꯑꯗ ꯁꯤꯗ ꯍꯥꯏꯁꯤꯅ ꯑꯩꯈꯣꯏꯒꯤ ꯂꯥꯟ ꯃꯔꯛꯁꯤꯗ ꯄꯨꯂꯤꯁ ꯔꯥꯏꯖꯤꯡ ꯗꯦꯅꯦꯅ ꯀꯥꯟꯅꯗꯕꯗꯅ ꯄꯣꯠꯁꯦ, ꯑꯆꯥꯄꯣꯠꯁꯦ ꯌꯦꯜꯂꯤꯔꯥ, ꯌꯦꯟꯕꯒꯤ ꯃꯑꯣꯡꯗ ꯆꯥꯃꯤꯟꯅꯕ꯫ ꯑꯗ ꯑꯃꯁꯤꯅ ꯍꯥꯏꯔꯦ, ꯄꯨꯂꯤꯁꯀꯤꯅꯦꯗꯤ ꯍꯥꯏꯔꯒ ꯍꯣꯝ ꯒꯥꯔꯗꯀ ꯚꯤ.ꯗꯤ.ꯑꯦꯐ. ꯈꯛꯇꯕꯨ ꯉꯥꯏꯔꯦꯗꯅ ꯇꯧꯔꯤꯁꯦꯅ꯫ ꯑꯗ ꯄꯤꯅꯤꯡꯂꯤꯕ ꯑꯥꯔꯊꯁꯤ ꯀꯩꯅꯣ? ꯑꯁꯤ ꯑꯆꯥꯄꯣꯠ ꯆꯥꯃꯤꯟꯅꯕꯒꯤ ꯁꯤꯟꯁꯨ ꯃꯥꯜꯂꯤ꯫ ꯃꯥꯅ ꯕꯣꯛꯁꯇꯒꯤ ꯂꯧꯊꯣꯛꯑꯒ ꯄꯤꯕꯅꯤ꯫ ꯁꯤꯟꯁꯦ ꯑꯗꯨꯅ ꯅꯣꯡꯃꯩ ꯌꯥꯜꯂꯒ ꯄꯥꯛꯊꯔꯒ ꯂꯧꯏ꯫ ꯑꯗꯨꯅ ꯁꯦꯟꯈꯥꯏ ꯇꯨꯝꯈꯥꯏ ꯇꯧꯕꯗꯤ ꯅꯠꯇꯦ꯫ ꯑꯗꯨꯅ ꯂꯥꯟ ꯃꯔꯛꯁꯤꯗ ꯄꯨꯂꯤꯁ ꯔꯥꯏꯖꯤꯡ ꯗꯦꯅꯦꯅ ꯀꯥꯟꯅꯗꯕꯗ ꯍꯥꯏꯅ ꯍꯥꯏꯕ꯫ ꯑꯗ ꯑꯃꯁꯤꯅ ꯈꯨꯝꯃꯛꯄꯅꯤ, ꯄꯨꯂꯤꯁꯀꯤꯅꯦꯗꯤ ꯍꯥꯏꯔꯒ ꯍꯣꯝ ꯒꯥꯔꯗꯀ ꯚꯤ.ꯗꯤ.ꯑꯦꯐ. ꯈꯛꯇꯕꯨ ꯉꯥꯏꯔꯦꯗꯅ ꯐꯣꯡꯗꯣꯛꯄꯒꯤ ꯋꯥꯐꯝꯗꯨꯅꯤ꯫ ꯑꯗꯨꯅ ꯄꯨꯂꯤꯁꯅꯤ ꯍꯥꯏꯔꯒ ꯍꯣꯝ ꯒꯥꯔꯗꯀ ꯚꯤ.ꯗꯤ.ꯑꯦꯐ. ꯈꯛꯇ ꯉꯥꯏꯔꯦ ꯍꯥꯏꯁꯤ ꯃꯣꯏ ꯃꯌꯥꯝꯅ ꯁꯔꯨꯛ ꯌꯥꯕꯗꯨꯔꯥ, ꯄꯩꯁꯥ ꯈꯥꯏꯕꯗꯨꯔꯥ, ꯃꯗꯨꯒꯤ ꯑꯆꯧꯕ ꯋꯥꯍꯪ ꯑꯃ ꯃꯔꯛꯁꯤꯗ ꯑꯗꯨꯝ ꯐꯨꯝꯃꯒ ꯊꯝꯃꯤ꯫ ꯃꯗꯨꯃꯗꯤ ꯑꯩ ꯈꯪꯗ꯭ꯔꯦ꯫ ꯑꯗꯨꯃ ꯑꯩ ꯈꯪꯗꯕ ꯄꯣꯠꯇꯨꯗꯤ ꯈꯪꯗꯦ ꯍꯥꯏꯕꯅ ꯐꯩ꯫ ꯑꯗꯣ ꯑꯥꯔꯊ ꯑꯃꯗꯤ ꯆꯦꯜꯂꯦꯅ ꯊꯝꯖꯒꯦ꯫ ꯑꯗꯨꯒ ꯃꯊꯪꯗ ꯂꯩꯔꯤꯁꯤꯅ ꯑꯩꯈꯣꯏ ꯅꯥꯔꯣꯜ ꯊꯧꯗꯥꯡꯒꯤ ꯍꯋꯥꯗꯣ ꯂꯩꯔꯥꯡꯗꯣ ꯍꯥꯏꯕꯗꯨꯅꯤ꯫ ꯍꯋꯥꯗꯣ ꯂꯩꯔꯥꯡꯗꯣ ꯁꯤꯗ ꯃꯥꯒꯤ ꯀꯩꯅꯣꯁꯤꯅ, ꯃꯥꯒꯤ ꯑꯣꯐꯤꯁꯥꯔ ꯑꯆꯧꯕꯁꯤꯅ ꯍꯥꯏꯕꯅꯤ, ꯃꯥꯒꯤ ꯇ꯭ꯔꯥꯏꯕꯦꯜꯅꯤ ꯑꯃꯗꯣ ꯑꯣꯏꯁꯣꯏꯁꯦ꯫ ꯑꯗꯨꯗ "ꯑꯩ ꯄꯣꯄꯤ ꯌꯥꯟꯄꯤꯌꯣ" ꯍꯥꯏꯕ, ꯑꯗꯨꯒ ꯃꯥꯒꯤ ꯃꯈꯥ ꯇꯥꯕꯗ ꯈꯨꯝꯃꯦ, "ꯁꯥꯔ, ꯀꯞꯅ ꯀꯞꯅ ꯌꯥꯟꯄꯤꯒꯦ" ꯍꯥꯏꯅ ꯌꯥꯅꯤꯡꯗꯕ꯫ ꯑꯗꯨꯅ ꯄꯣꯄꯤꯗꯒꯤ ꯐꯪꯕ ꯄꯩꯁꯥ ꯃꯌꯥꯝ ꯑꯃ ꯉꯔꯥꯡꯁꯨ ꯑꯩꯈꯣꯏ ꯄꯣꯁ ꯑꯣꯐꯤꯁꯇ ꯀꯦ.ꯖꯤ. 1 ꯖꯝꯃꯨ ꯑꯦꯟ ꯀꯥꯁꯃꯤꯔꯗꯒꯤ ꯊꯥꯔꯛꯑꯦ ꯍꯥꯏꯕꯗꯨꯅꯤ꯫ ꯑꯁꯥꯝ ꯔꯥꯏꯐꯜꯁꯇ ꯅꯣꯅꯦ ꯇꯝꯅ ꯄꯨꯒꯗꯕ ꯃꯗꯨꯒꯤ ꯌꯥꯝ ꯀꯟꯅ ꯊꯤꯒꯠꯂꯝꯒꯅꯤ, ꯀꯅꯥꯅ ꯀꯩ ꯇꯧꯕꯅꯣ, ꯀꯔꯤ ꯇꯧꯕꯅꯣ꯫ ꯊꯥꯔꯛꯏꯕ ꯃꯤꯡꯗꯨꯒꯤ ꯃꯤꯡ ꯂꯩꯐꯝ ꯂꯣꯏꯅ ꯌꯥꯎꯔꯕꯅꯤꯅ, ꯉꯁꯥꯏ ꯖꯝꯃꯨ ꯑꯦꯟ ꯀꯥꯁꯃꯤꯔ ꯊꯥꯔꯛꯏꯗꯨ ꯀꯔꯤꯒꯤ ꯑꯗꯨꯝꯕ ꯑꯥꯔꯃꯤ ꯄꯥꯔꯁꯅꯦꯜꯗ ꯊꯥꯔꯛꯏꯕꯅꯣ ꯍꯥꯏꯕꯁꯤꯡ, ꯑꯁꯥꯝ ꯔꯥꯏꯐꯜ ꯄꯥꯔꯁꯅꯦꯜꯗ ꯊꯥꯔꯛꯏꯕꯅꯣ, ꯑꯗꯨ ꯆꯞ ꯆꯥꯅ ꯈꯪꯉꯝꯒꯅꯤ꯫ ꯃꯗꯨꯒꯤ ꯐꯣꯂꯣ ꯑꯞ ꯇꯧꯀꯥꯟꯗ ꯃꯗꯨꯒꯤ ꯄꯥꯎꯁꯨ ꯁꯣꯏꯗꯅ ꯂꯥꯛꯀꯅꯦꯅ ꯊꯝꯖꯒꯦ꯫ ꯃꯊꯪ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ, ꯇ꯭ꯋꯤꯁꯗꯦ ꯇꯤꯀꯜ ꯑꯗꯨꯅ꯫ ꯑꯗꯨꯗ ꯉꯁꯥꯏꯒꯤ MLA leader, MLA ꯃꯤꯅꯤꯁꯇꯔꯅ ꯋꯥ ꯉꯥꯡꯕꯅꯤ ꯃꯌꯥꯝꯗ, ꯑꯗꯨꯒ ꯃꯥꯒꯤ ꯁꯦꯀ꯭ꯔꯦꯇꯔꯤꯁꯤꯅ ꯅꯥꯔꯣꯟꯗ ꯇꯨꯃꯤꯟꯅ ꯅꯥꯀꯣꯡ ꯃꯌꯥꯗ ꯍꯥꯏꯕꯒꯤ ꯁꯤꯟꯗꯨꯅꯦ꯫ ꯑꯗꯨꯗ ꯉꯁꯥꯏꯒꯤ MLA ꯃꯤꯅꯤꯁꯇꯔꯁꯤꯅ ꯍꯥꯏꯕ, "Now there is almost no violence, ꯑꯩꯈꯣꯏ ꯍꯧꯖꯤꯛ ꯃꯅꯤꯄꯨꯔꯗ ꯚꯥꯏꯑꯣꯂꯦꯟꯁ ꯂꯩꯇꯕꯒ ꯆꯞ ꯃꯥꯟꯅꯔꯦ" ꯍꯥꯏꯕ꯫ ꯑꯗꯨꯗ ꯃꯥꯏ ꯁꯦꯀ꯭ꯔꯦꯇꯔꯤꯅ ꯄꯞ ꯄꯞ ꯆꯪꯁꯤꯜꯂꯒ ꯋꯥ ꯃꯌꯥꯝ ꯄꯥꯛꯇ ꯄꯕ꯭ꯂꯤꯛ ꯄ꯭ꯂꯦꯠꯐꯣꯝꯗ ꯋꯥ ꯉꯥꯡꯉꯤꯉꯩꯁꯤꯗ ꯃꯥꯅ ꯍꯥꯏꯕ, "Sir, now three houses were torched, ꯌꯨꯝ ꯑꯍꯨꯝ ꯃꯩ ꯊꯥꯈ꯭ꯔꯦ, and burn down, There is report of shooting on the south." ꯑꯗꯨꯅ ꯌꯨꯝ ꯃꯩ ꯊꯥꯕ ꯀꯣ, torched and burned down, ꯐꯖꯅ ꯃꯥꯡꯍꯟꯈ꯭ꯔꯦ, ꯇꯣꯔꯆ ꯃꯩ ꯊꯥꯔꯒ ꯃꯥꯡ ꯇꯥꯍꯟꯈ꯭ꯔꯦ꯫ ꯑꯗꯨꯒ ꯁꯥꯎꯠ ꯂꯣꯝꯗꯗꯤ ꯑꯩꯈꯣꯏ ꯁꯨꯇꯤꯡ ꯀꯟꯅ ꯀꯥꯞꯅꯔꯤ ꯍꯥꯏꯅ ꯑꯗꯨ ꯋꯥꯐꯝꯗꯨꯅꯤ꯫ ꯑꯗꯨꯅ ꯑꯩꯈꯣꯏ ꯁꯥꯟꯇꯤ ꯐꯪꯉꯦ, ꯁꯥꯟꯇꯤ ꯐꯪꯉꯦꯅ ꯁꯤꯗ ꯂꯥꯎꯕ, ꯑꯗꯨꯒ ꯈꯨꯡꯒꯪ ꯈꯨꯟ ꯉꯥꯛꯏꯕ ꯈꯨꯟꯖꯥꯁꯤꯡ, ꯑꯗꯨꯒ ꯑꯩꯈꯣꯏ ꯄꯦꯔꯤꯐꯦꯔꯤꯗ ꯂꯩꯕ ꯀꯥꯡꯕꯨꯁꯤꯡ, ꯑꯗꯩ ꯀꯥꯡꯕꯨꯁꯤꯡꯅꯗꯤ ꯌꯥꯝꯅ ꯋꯥꯔꯧꯖꯕ ꯃꯗꯨꯒꯤ ꯄꯣꯠꯇꯨꯅꯤ꯫ ꯑꯗꯨꯒ ꯃꯌꯥꯝ, ꯍꯣꯏ, ꯁꯥꯟꯇꯤꯕꯨ ꯄꯥꯝꯗꯕ ꯀꯅꯥ ꯂꯩꯕꯒꯦ? ꯁꯥꯟꯇꯤ ꯄꯥꯝꯕꯗꯨꯅꯤ ꯃꯤꯄꯨꯝ ꯈꯨꯗꯤꯡꯃꯛ ꯄꯥꯝꯃꯤꯕꯁꯦ꯫ ꯑꯗꯨꯕꯨ ꯀꯔꯤꯒꯨꯝꯕ ꯀꯥꯟꯗ ꯑꯩꯈꯣꯏ ꯂꯩꯇꯕ ꯄꯣꯠꯇꯨꯗ ꯂꯥꯟꯅ ꯍꯥꯏꯔꯛꯄꯗ ꯃꯤꯑꯣꯏꯕꯗ ꯑꯩꯈꯣꯏꯒꯤ ꯋꯥꯈꯜ ꯑꯃ ꯑꯣꯟꯅꯕ ꯐꯥꯎꯕ, ꯁꯥꯎꯅꯤꯡꯕ ꯐꯥꯎꯕꯁꯨ ꯌꯥꯎꯏ꯫ ꯑꯗꯨꯅ ꯃꯌꯥꯝ ꯄꯕ꯭ꯂꯤꯛ ꯐꯣꯔꯝꯗꯗꯤ MLA ꯃꯟꯇ꯭ꯔꯤꯁꯤꯅ ꯍꯥꯏꯕꯗꯨꯅꯤ, "Now there is almost no violence" ꯍꯥꯏꯅ ꯍꯥꯏꯕꯅꯤ꯫ ꯑꯗꯨꯗ ꯃꯥꯏ ꯁꯦꯀ꯭ꯔꯦꯇꯔꯤꯅ ꯃꯅꯥꯀꯣꯡ ꯃꯌꯥꯗ ꯇꯨꯡꯗꯤ ꯆꯪꯉꯒ, "Sir, now three houses were torched and burned down." ꯃꯩ ꯊꯥꯔꯒ ꯇꯨꯝꯅ ꯃꯥꯡꯍꯟꯈ꯭ꯔꯦ ꯃꯈꯥ ꯊꯪꯕꯔꯣꯝ ꯁꯥꯏꯠ ꯂꯣꯝꯗ, ꯍꯥꯏꯗꯤ ꯑꯩꯈꯣꯏ ꯕꯤꯁꯦꯟꯄꯨꯔ ꯁꯥꯏꯠꯅꯤ ꯑꯣꯏꯗꯣꯏꯁꯦ꯫ And there is a report of shooting, ꯀꯥꯞꯅꯕꯒꯤ ꯄꯥꯎꯁꯨ ꯂꯩꯌꯦꯅ꯫ ꯑꯗꯨꯅ ꯁꯨꯝꯕ ꯃꯌꯥꯝꯗꯨ ꯊꯣꯛꯏ꯫ ꯑꯗꯨꯅ ꯁꯥꯟꯇꯤꯁꯤ ꯀꯔꯝ ꯀꯥꯟꯗ ꯑꯣꯜꯃꯣꯁ ꯄꯨꯔꯛꯀꯗꯒꯦ ꯍꯥꯏꯕꯁꯤ ꯑꯆꯧꯕ ꯋꯥꯍꯪ ꯑꯃ ꯑꯣꯏꯔꯤ꯫ ꯊꯥ 5 ꯍꯦꯟꯈ꯭ꯔꯦ꯫ ꯍꯧꯈꯤꯕ ꯇꯥꯡ 3ꯗꯨꯗꯩꯗ ꯑꯩꯈꯣꯏ ꯑꯣꯛꯇꯣꯕꯔ 3ꯗ ꯊꯥ 5 ꯐꯥꯈ꯭ꯔꯕꯅꯤ꯫ ꯆꯍꯤ ꯑꯃ ꯆꯪꯗꯣꯔꯤꯕ꯭ꯔꯥ, ꯀꯌꯥ ꯆꯪꯒꯗꯣꯔꯤꯕ꯭ꯔꯥ, ꯀꯔꯤ ꯇꯧꯒꯗꯒꯦ ꯍꯥꯏꯕꯁꯨ ꯆꯞ ꯆꯥꯕ ꯈꯪꯕ ꯉꯝꯗꯦ꯫ ꯑꯗꯨꯕꯨ ꯉꯁꯤ ꯑꯩꯈꯣꯏꯒꯤ ꯅ꯭ꯌꯨꯁꯄꯦꯄꯔꯗ ꯌꯥꯎꯕꯗꯨꯅꯤ, ꯃꯅꯤꯄꯨꯔꯒꯤ ꯂꯩꯉꯥꯛꯀꯤ ꯑꯗꯨꯒꯨꯝꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁꯥꯟꯇꯤ ꯄꯨꯔꯛꯅꯕ ꯀꯟꯅ ꯍꯣꯠꯅꯔꯤ, ꯑꯅꯤꯃꯛꯇ ꯋꯥꯔꯤ ꯁꯥꯟꯅꯔꯤ, ꯅꯦꯒꯣꯁꯤꯌꯦꯁꯟ ꯇꯧꯔꯤ ꯍꯥꯏꯕꯅꯆꯤꯡꯕ ꯃꯌꯥꯝ ꯑꯃ ꯊꯝꯈꯤꯕꯁꯨ ꯂꯩꯔꯦ꯫ ꯑꯗꯨ ꯃꯄꯨꯅꯁꯨ ꯑꯗꯨꯝ ꯑꯊꯨꯕ ꯃꯇꯝꯗ ꯃꯅꯤꯄꯨꯔꯗ ꯁꯥꯟꯇꯤ ꯄꯨꯔꯛꯇꯅ ꯏꯪ ꯇꯞꯄ ꯇꯪꯗꯨ ꯂꯩꯇꯥꯕ ꯃꯅꯤꯄꯨꯔ ꯑꯃ ꯄꯨꯔꯛꯄ ꯑꯣꯏꯔꯁꯅꯨ ꯍꯥꯏꯕꯁꯨ ꯑꯩꯈꯣꯏꯒꯤ ꯁꯥꯏꯠꯇꯒꯤ ꯊꯝꯖꯒꯦ꯫ ꯑꯗꯨꯅ ꯉꯁꯤꯒꯤꯗꯤ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯣꯟꯇꯦꯛ ꯇꯧꯕꯤꯔꯛꯎ꯫ Terms and condition apply.